ꯒꯣꯚꯔꯟꯃꯦꯟꯠꯅ ꯁꯦꯝꯈꯤꯕ ꯃ꯭ꯌꯥꯟꯃꯥꯔꯒꯤ ꯕꯨꯙꯤꯁꯠ ꯒ꯭ꯔꯨꯞ ꯑꯃꯅ ꯑꯣꯊꯣꯔꯤꯇꯤꯁꯤꯡꯒ ꯃꯔꯤ ꯇꯠꯅꯔꯒꯅꯤ ꯍꯥꯏꯕꯒꯤ ꯏꯪꯒꯤꯠ ꯄꯤꯈ꯭ꯔꯦ꯫ ꯃ꯭ꯌꯥꯟꯃꯥꯔꯒꯤ ꯈ꯭ꯋꯥꯏꯗꯒꯤ ꯃꯇꯤꯛ ꯃꯌꯥꯏ ꯂꯩꯔꯕ ꯕꯨꯙꯤꯁꯠ ꯂꯥꯏꯅꯤꯡꯕꯁꯤꯡꯒꯤ ꯑꯦꯁꯣꯁꯤꯌꯦꯁꯟ ꯑꯃꯅ ꯃꯤꯂꯤꯇꯔꯤ ꯂꯩꯉꯥꯛꯇ ꯄ꯭ꯔꯣꯇꯦꯁꯇꯔꯁꯤꯡꯒꯤ ꯃꯥꯌꯣꯛꯇ ꯆꯠꯊꯔꯤꯕ ꯍꯥꯠꯄ ꯇꯨꯞꯄꯒꯤ ꯊꯧꯑꯣꯡꯁꯤꯡ ꯂꯦꯞꯅꯕ ꯇꯛꯁꯤꯟꯈꯤꯕꯒ ꯂꯣꯏꯅꯅ ꯀꯨ ꯇꯧꯈꯤꯕꯗꯒꯤ ꯈꯨꯠꯂꯥꯏ ꯄꯥꯏꯕ ꯃꯥꯏꯅꯣꯔꯤꯇꯤ ꯑꯃꯅ ꯃꯔꯥꯜ ꯂꯩꯖꯗꯕ ꯃꯤꯆꯝꯁꯤꯡ ꯑꯣꯠ ꯅꯩꯕ ꯑꯃꯁꯨꯡ ꯍꯥꯠꯄ ꯇꯨꯞꯄ ꯆꯠꯊꯔꯛꯂꯤ ꯍꯥꯏꯈ꯭ꯔꯦ꯫ ꯃꯤꯂꯤꯇꯔꯤ ꯄ꯭ꯔꯣ ꯗꯤꯃꯣꯀ꯭ꯔꯦꯁꯤ ꯗꯦꯃꯣꯟꯁꯇ꯭ꯔꯦꯇꯔꯁꯤꯡ ꯅꯝꯊꯅꯕ ꯍꯣꯠꯅꯕꯗ ꯃꯤꯁꯤ ꯃꯤꯅꯥ ꯊꯣꯛꯍꯟꯈꯤꯕꯕꯨ ꯍꯛꯊꯦꯡꯅꯅ ꯀꯟꯗꯦꯝ ꯇꯧꯔꯗꯨꯅ ꯒꯣꯚꯔꯟꯃꯦꯟꯠꯅ ꯁꯦꯝꯈꯤꯕ ꯑꯣꯔꯒꯅꯥꯏꯖꯦꯁꯟ ꯑꯗꯨꯅ ꯗ꯭ꯔꯥꯐꯠ ꯁ꯭ꯇꯦꯠꯃꯦꯟꯠ ꯑꯃꯗ ꯃꯤꯂꯤꯇꯔꯤ ꯑꯣꯊꯣꯔꯤꯇꯤꯁꯤꯡꯒꯤ ꯊꯧꯑꯣꯡꯗ ꯌꯥꯅꯤꯡꯗꯕ ꯎꯠꯂꯗꯨꯅ ꯃꯦꯝꯕꯔꯁꯤꯡꯅ ꯊꯕꯛ ꯂꯦꯞꯄ ꯄꯥꯝꯂꯦ ꯍꯥꯏꯅ ꯄꯟꯈꯤ꯫ ꯁ꯭ꯇꯦꯠ ꯁꯪꯘ ꯃꯍꯥꯅꯥꯌꯀꯥ ꯀꯃꯤꯇꯤꯅ ꯁꯒꯣꯜꯁꯦꯟ ꯅꯨꯃꯤꯠꯇ ꯔꯤꯂꯤꯖꯤꯌꯁ ꯑꯦꯐꯤꯌꯔꯁ ꯃꯤꯅꯤꯁꯇꯔꯒ ꯇꯥꯟꯅꯔꯒ ꯐꯥꯏꯅꯦꯜ ꯁ꯭ꯇꯦꯠꯃꯦꯟꯠ ꯑꯃ ꯊꯣꯛꯅꯕ ꯊꯧꯔꯥꯡ ꯇꯧꯔꯤ ꯍꯥꯏꯅ ꯃ꯭ꯌꯥꯟꯃꯥꯔ ꯅꯥꯎ ꯅ꯭ꯌꯨꯁ ꯄꯣꯔꯇꯦꯜꯅ ꯀꯃꯤꯇꯤ ꯑꯗꯨꯒꯤ ꯃꯤꯇꯤꯡ ꯌꯥꯎꯈꯤꯕ ꯂꯥꯏꯅꯤꯡꯕ ꯑꯃ ꯄꯜꯂꯗꯨꯅ ꯐꯣꯡꯗꯣꯛꯈꯤ꯫ ꯃꯇꯝ ꯁꯥꯡꯅ ꯃ꯭ꯌꯥꯟꯃꯥꯔꯒꯤ ꯕꯨꯙꯤꯁꯠ ꯂꯥꯏꯅꯤꯡꯕꯁꯤꯡ ꯂꯩꯕꯥꯛ ꯑꯁꯤꯒꯤ ꯊꯧꯗꯣꯛ ꯋꯥꯊꯣꯛꯁꯤꯡꯗ ꯆꯦꯟꯅꯗꯨꯅ ꯂꯥꯛꯂꯤ꯫ ꯀꯨꯝꯖꯥ 2007ꯇ ꯃꯤꯂꯤꯇꯔꯤ ꯂꯩꯉꯥꯛꯀꯤ ꯃꯥꯌꯣꯛꯇ ꯎꯠꯈꯤꯕ ꯁꯦꯐ꯭ꯔꯣꯟ ꯔꯤꯚꯣꯂꯨꯁꯟꯗꯁꯨ ꯕꯨꯙꯤꯁꯠ ꯂꯥꯏꯅꯤꯡꯕꯁꯤꯡꯅ ꯃꯥꯡꯖꯤꯜ ꯊꯥꯅ ꯁꯔꯨꯛ ꯌꯥꯈꯤ꯫ ꯂꯥꯏꯅꯤꯡꯕꯁꯤꯡꯅ ꯃꯥꯡꯖꯤꯜ ꯊꯥꯈꯤꯕ ꯏꯍꯧ ꯑꯗꯨ ꯃꯤꯂꯤꯇꯔꯤ ꯂꯩꯉꯥꯛꯅ ꯐꯣꯔꯁ ꯁꯤꯖꯤꯟꯅꯗꯨꯅ ꯅꯝꯊꯈꯤꯕ ꯑꯣꯏꯔꯕꯁꯨ, ꯃꯗꯨꯅ ꯂꯩꯕꯥꯛ ꯑꯗꯨꯗ ꯗꯦꯃꯣꯀ꯭ꯔꯦꯇꯤꯛ ꯔꯤꯐꯣꯔꯝꯁꯤꯡ ꯄꯨꯔꯛꯄꯗ ꯃꯇꯦꯡ ꯄꯥꯡꯈꯤ꯫ ꯑꯣꯏꯔꯛꯂꯤꯕ ꯐꯤꯕꯝ ꯑꯗꯨꯒꯤ ꯃꯇꯥꯡꯗ ꯈꯨꯗꯛꯇ ꯀꯃꯤꯇꯤꯒꯤ ꯃꯦꯝꯕꯔꯁꯤꯡꯒꯤ ꯀꯃꯦꯟꯠ ꯂꯧꯕ ꯉꯝꯈꯤꯗ꯭ꯔꯕꯁꯨ, ꯃꯈꯣꯏꯒꯤ ꯐꯤꯔꯦꯞ ꯑꯗꯨꯅ ꯑꯣꯊꯣꯔꯤꯇꯤꯁꯤꯡ ꯑꯃꯁꯨꯡ ꯒꯣꯚꯔꯟꯃꯦꯟꯠꯀ ꯅꯛꯁꯤꯟꯅꯅ ꯊꯕꯛ ꯇꯧꯔꯤꯕ ꯒ꯭ꯔꯨꯞ ꯑꯗꯨꯒꯤ ꯃꯔꯛꯇ ꯆꯥꯎꯅ ꯌꯥꯅꯔꯛꯇꯕꯒꯤ ꯃꯑꯣꯡ ꯑꯃ ꯂꯥꯛꯂꯦ ꯍꯥꯏꯕ ꯎꯠꯂꯤ꯫ ꯃꯤꯂꯤꯇꯔꯤꯅ ꯐꯦꯕ꯭ꯔꯨꯋꯥꯔꯤ 1ꯗ ꯑꯣꯡ ꯁꯥꯟ ꯁꯨ ꯆꯤꯒꯤ ꯏꯂꯦꯛꯠ ꯒꯣꯚꯔꯟꯃꯦꯟꯠ ꯆꯤꯡꯊꯨꯕꯒ ꯂꯣꯏꯅꯅ ꯁꯨ ꯆꯤ ꯑꯃꯁꯨꯡ ꯃꯍꯥꯛꯀꯤ ꯄꯥꯔꯇꯤꯒꯤ ꯃꯦꯝꯕꯔꯁꯤꯡꯕꯨ ꯐꯥꯖꯤꯟꯈꯤꯕꯗꯒꯤ ꯃ꯭ꯌꯥꯟꯃꯥꯔꯗ ꯑꯆꯧꯕ ꯀ꯭ꯔꯥꯏꯁꯤꯁ ꯑꯃ ꯊꯣꯛꯇꯨꯅ ꯂꯥꯛꯂꯤ꯫ ꯃꯤꯂꯤꯇꯔꯤꯒꯤ ꯈꯣꯡꯊꯥꯡ ꯑꯗꯨꯕꯨ ꯃꯥꯂꯦꯝꯅ ꯀꯟꯗꯦꯝ ꯇꯧꯅꯈꯤ꯫ ꯑꯌꯥꯝꯕꯅ ꯁꯨ ꯆꯤꯒꯤ ꯄꯥꯔꯇꯤꯒꯤ ꯑꯣꯏꯕ ꯃꯐꯝ ꯇꯥꯍꯟꯈ꯭ꯔꯕ ꯄꯥꯔꯂꯤꯌꯥꯃꯦꯟꯠꯀꯤ ꯃꯦꯝꯕꯔꯁꯤꯡꯅ ꯀꯥꯡꯂꯨꯞ ꯀꯌꯥꯅ ꯈꯨꯟꯗꯥꯔꯤꯕ ꯂꯩꯕꯥꯛ ꯑꯗꯨꯗ ꯀꯨꯒꯤ ꯃꯥꯌꯣꯛꯇ ꯑꯃꯠꯇ ꯑꯣꯏꯅ ꯈꯣꯡꯐꯝ ꯆꯦꯠꯅ ꯂꯦꯞꯃꯤꯟꯅꯅꯕ ꯍꯣꯠꯅꯈꯤ꯫ ꯄꯥꯟꯗꯝ ꯑꯁꯤ ꯐꯪꯅꯕꯒꯤꯗꯃꯛꯇ ꯏꯂꯦꯛꯇꯦꯗ ꯃꯦꯝꯕꯔꯁꯤꯡꯅ ꯗꯦꯃꯣꯀ꯭ꯔꯦꯁꯤꯒꯤ ꯄꯥꯟꯗꯝ ꯂꯩꯕ ꯑꯣꯇꯣꯅꯣꯃꯤ ꯇꯥꯜꯂꯤꯕ ꯂꯥꯜꯍꯧꯕ ꯈꯨꯗꯤꯡꯃꯛꯇꯒꯤ ꯇꯦꯔꯣꯔꯤꯁꯠꯀꯤ ꯃꯤꯡꯗꯒꯤ ꯂꯧꯊꯣꯛꯂꯒꯅꯤ ꯍꯥꯏꯈꯤ꯫ Activist group Assistance Association for Political Prisonersꯀꯤ ꯃꯇꯨꯡ ꯏꯟꯅ, ꯁꯦꯀ꯭ꯌꯨꯔꯤꯇꯤ ꯐꯣꯔꯁꯁꯤꯡꯅ ꯗꯦꯃꯣꯟꯁꯇ꯭ꯔꯦꯁꯟꯁꯤꯡ ꯅꯝꯊꯅꯕ ꯍꯣꯠꯅꯕꯗ ꯄ꯭ꯔꯣꯇꯦꯁꯇꯔ 180ꯒꯤ ꯃꯊꯛꯇ ꯍꯥꯠꯈ꯭ꯔꯦ꯫ ꯌꯨꯝꯁꯀꯩꯁ ꯅꯨꯃꯤꯠꯇ ꯄ꯭ꯔꯣꯇꯦꯁꯇꯔꯁꯤꯡꯅ ꯌꯥꯡꯒꯣꯟꯒꯤ ꯂꯝꯕꯤ ꯑꯃꯗ ꯂꯩꯉꯣꯏ ꯕꯣꯔꯥꯁꯤꯡꯅ ꯁꯦꯝꯕ ꯕꯦꯔꯤꯀꯦꯗ ꯑꯃꯒꯤ ꯃꯅꯥꯛꯇ ꯁꯦꯀ꯭ꯌꯨꯔꯤꯇꯤ ꯐꯣꯔꯁꯁꯤꯡꯒ ꯃꯨꯛꯅꯈꯤ꯫ ꯁꯣꯁꯤꯌꯦꯜ ꯃꯦꯗꯤꯌꯥꯗ ꯊꯥꯒꯠꯂꯛꯄ ꯐꯨꯇꯦꯖꯀꯤ ꯃꯇꯨꯡ ꯏꯟꯅ, ꯄꯨꯂꯤꯁꯅ ꯃꯔꯛ ꯃꯔꯛꯇ ꯅꯣꯡꯃꯩ ꯀꯥꯞꯈꯤ ꯑꯃꯁꯨꯡ ꯃꯤꯑꯣꯏ ꯑꯃ ꯀꯣꯛꯇ ꯄꯥꯜꯂꯒ ꯍꯥꯏꯊꯈꯤꯕ ꯎꯈꯤ꯫ ꯑꯇꯣꯞꯄ ꯄꯥꯎ ꯑꯃꯅ, ꯃꯣꯖꯥꯝꯕꯤꯛꯀꯤ ꯃꯤꯂꯤꯇꯦꯟꯠꯁꯤꯡ ꯆꯍꯤ 11ꯒꯤ ꯑꯉꯥꯡ ꯐꯥꯎꯕ ꯃꯉꯛ ꯀꯛꯂꯒ ꯍꯥꯠꯂꯤ꯫ ꯁꯦꯚ ꯗ ꯆꯤꯜꯗ꯭ꯔꯦꯟ꯫ ꯃꯤꯑꯣꯏ ꯂꯤꯁꯤꯡ ꯀꯌꯥ ꯁꯤꯍꯟꯈ꯭ꯔꯕ ꯑꯃꯁꯨꯡ ꯑꯇꯩ ꯂꯤꯁꯤꯡ ꯀꯌꯥ ꯑꯃ ꯃꯌꯨꯝ ꯃꯀꯩ ꯊꯥꯗꯣꯛꯇꯨꯅ ꯂꯥꯟꯖꯦꯟꯅꯈ꯭ꯔꯕ ꯃꯣꯖꯥꯝꯕꯤꯛꯀꯤ ꯏꯁꯂꯥꯃꯤꯛ ꯂꯥꯜꯍꯧꯗ ꯆꯍꯤ 11 ꯁꯨꯕꯗ ꯉꯥꯏꯔꯤꯕ ꯅꯧꯔꯤꯕ ꯑꯉꯥꯡꯁꯤꯡ ꯐꯥꯎꯕ ꯃꯉꯛ ꯀꯛꯇꯨꯅ ꯍꯥꯠꯂꯤ ꯍꯥꯏꯅ UKꯗ ꯕꯦꯁ ꯇꯧꯕ ꯑꯦꯗ ꯒ꯭ꯔꯨꯞ ꯁꯦꯚ ꯗꯤ ꯆꯤꯜꯗ꯭ꯔꯦꯟꯅ ꯂꯩꯕꯥꯛꯄꯣꯛꯄ ꯅꯨꯃꯤꯠꯇ ꯐꯣꯡꯗꯣꯛꯈ꯭ꯔꯦ꯫ ꯁꯦꯚ ꯗꯤ ꯆꯤꯜꯗ꯭ꯔꯦꯟꯅ ꯍꯥꯏ, ꯔꯥꯏꯠꯁ ꯄ꯭ꯔꯣꯇꯦꯛꯁꯟ NGO ꯑꯁꯤꯅ ꯂꯥꯜꯍꯧꯕꯒꯤ ꯏꯔꯥꯡꯗ ꯃꯌꯨꯝ ꯃꯀꯩ ꯊꯥꯗꯣꯛꯂꯕ ꯏꯃꯨꯡꯁꯤꯡꯗ ꯋꯥꯔꯤ ꯁꯥꯅꯈꯤ꯫ ꯏꯃꯨꯡꯁꯤꯡ ꯑꯗꯨꯅ ꯄꯤꯛꯂꯤꯕ ꯃꯆꯥꯁꯤꯡ ꯐꯥꯎꯕ ꯍꯥꯠꯄꯤꯈ꯭ꯔꯕ ꯃꯃꯥꯁꯤꯡꯒꯤ ꯋꯥꯔꯤ ꯌꯥꯎꯅ ꯃꯤ ꯍꯥꯠꯄꯗꯒꯤ ꯀꯤꯅꯤꯡꯉꯥꯏ ꯑꯣꯏꯔꯕ ꯁꯤꯟ ꯀꯌꯥ ꯂꯤꯔꯛꯈꯤ꯫ ꯄꯥꯝꯕꯩ ꯑꯃꯠꯇ ꯂꯩꯇ꯭ꯔꯕ ꯅꯨꯄꯤ ꯑꯃ ꯂꯣꯠꯇꯨꯅ ꯂꯩꯈꯤ ꯑꯃꯁꯨꯡ ꯃꯅꯥꯛꯇ ꯆꯍꯤ 12 ꯁꯨꯕꯗ ꯉꯥꯏꯔꯤꯕ ꯌꯥꯎꯅ ꯃꯍꯥꯛꯀꯤ ꯃꯆꯥ ꯑꯍꯨꯝ ꯅꯨꯡꯁꯤ ꯍꯩꯇꯅ ꯍꯥꯠꯄ ꯃꯍꯥꯛꯅ ꯎꯈꯤ꯫ ꯃꯈꯣꯏꯅ ꯎꯔꯛ ꯋꯥꯔꯛꯇ ꯆꯦꯟꯁꯤꯟꯅꯕ ꯍꯣꯠꯅꯈꯤ, ꯇꯧꯏꯒꯨꯝꯕꯁꯨꯡ ꯃꯈꯣꯏꯅ ꯃꯍꯥꯛꯀꯤ ꯃꯆꯥꯅꯨꯄꯥ ꯑꯍꯜ ꯑꯗꯨ ꯃꯈꯣꯏꯗꯒꯤ ꯆꯤꯡꯊꯣꯛꯈꯤ ꯑꯃꯁꯨꯡ ꯃꯉꯛ ꯀꯛꯇꯨꯅ ꯍꯥꯠꯈꯤ ꯍꯥꯏꯅ ꯃꯁꯥꯒꯤ ꯆꯍꯤ 28 ꯁꯨꯔꯕ ꯃꯃꯥ ꯑꯗꯨꯅ ꯐꯣꯡꯗꯣꯛꯈꯤ꯫ ꯃꯁꯥꯒꯤ ꯆꯍꯤ 29 ꯁꯨꯔꯕ ꯑꯇꯣꯞꯄ ꯃꯃꯥ ꯑꯃꯅꯁꯨ ꯈꯨꯠꯂꯥꯏ ꯄꯥꯏꯕꯁꯤꯡꯅ ꯆꯍꯤ 11 ꯁꯨꯕꯗ ꯉꯥꯏꯔꯤꯕ ꯃꯍꯥꯛꯀꯤ ꯃꯆꯥꯅꯨꯄꯥ ꯍꯥꯠꯄꯤꯈ꯭ꯔꯦ ꯍꯥꯏꯅ ꯐꯣꯡꯗꯣꯛꯈꯤ꯫ ꯑꯦꯖꯦꯟꯁꯤꯅ ꯃꯣꯖꯥꯝꯕꯤꯛ ꯄꯨꯂꯤꯁ ꯅꯠꯇ꯭ꯔꯒ ꯒꯚꯔꯟꯃꯦꯟꯠ ꯁ꯭ꯄꯣꯛꯁꯄꯥꯔꯁꯟꯁꯤꯡꯒꯤ ꯀꯃꯦꯟꯠ ꯂꯧꯕ ꯉꯝꯈꯤꯗꯦ꯫ ꯀꯨꯝꯖꯥ 2017ꯇꯒꯤ ꯏꯁꯂꯥꯃꯤꯛ ꯁ꯭ꯇꯦꯠꯀ ꯃꯔꯤ ꯂꯩꯅꯕ ꯏꯁꯂꯥꯃꯤꯛ ꯂꯥꯜꯍꯧꯕꯒꯤ ꯃꯐꯝ ꯑꯣꯏꯔꯛꯈꯤꯕ ꯃꯣꯖꯥꯝꯕꯤꯛꯀꯤ ꯑꯋꯥꯡ ꯏꯊꯪ ꯊꯪꯕ ꯀꯕꯣ ꯗꯦꯜꯒꯥꯗꯣ ꯄ꯭ꯔꯣꯚꯤꯟꯁ ꯑꯁꯤꯗ ꯍꯧꯈꯤꯕ ꯆꯍꯤ ꯑꯁꯤ ꯏꯔꯥꯡ ꯈꯪꯍꯦꯟ ꯍꯦꯟꯒꯠꯂꯛꯈꯤ꯫ ꯃꯉꯛ ꯀꯛꯇꯨꯅ ꯍꯥꯠꯄ ꯑꯁꯤ ꯑꯦꯇꯦꯛ ꯑꯌꯥꯝꯕꯗ ꯊꯣꯛꯇꯨꯅ ꯂꯥꯛꯄꯒ ꯂꯣꯏꯅꯅ ꯀꯨꯝꯖꯥ 2020 ꯑꯄꯨꯟꯕꯗ ꯃꯤꯂꯤꯇꯔꯤꯅ ꯂꯥꯍꯠꯇꯨꯅ ꯃꯔꯨꯑꯣꯏꯕ ꯇꯥꯎꯟꯁꯤꯡ ꯄꯥꯏꯁꯤꯟꯅꯕ ꯍꯣꯠꯅꯈꯤ꯫ ꯍꯧꯈꯤꯕ ꯆꯍꯤꯒꯤ ꯑꯦꯄ꯭ꯔꯤꯜꯗ ꯁꯤꯇꯥꯁꯤ ꯚꯤꯂꯦꯖꯇ ꯑꯌꯨꯛꯇ ꯃꯤꯑꯣꯏ 52 ꯔꯣꯝ ꯍꯥꯠꯈꯤꯕ ꯌꯥꯎꯅ ꯃꯤꯅꯨꯡꯁꯤ ꯌꯥꯎꯗꯕ ꯑꯃꯁꯨꯡ ꯇꯝꯊꯤꯕꯒꯤ ꯃꯇꯧ ꯍꯦꯟꯒꯠꯂꯛꯈꯤ꯫ ꯄꯣꯂꯤꯇꯤꯀꯦꯜ ꯚꯥꯏꯑꯣꯂꯦꯟꯁ ꯌꯦꯡꯁꯤꯜꯂꯤꯕ consultancy group Armed Conflict Location and the Event Data Project, ACLED ꯍꯥꯏꯅ ꯈꯪꯅꯔꯤꯕ ꯑꯁꯤꯒꯤ ꯃꯇꯨꯡ ꯏꯟꯅ, ꯚꯥꯏꯑꯣꯂꯦꯟꯁ ꯑꯗꯨꯗ ꯃꯤꯑꯣꯏ 2,700 ꯂꯣꯝ ꯁꯤꯈ꯭ꯔꯦ꯫ ꯃꯤꯑꯣꯏ 670,000 ꯔꯣꯝ ꯃꯌꯨꯝ ꯃꯀꯩ ꯂꯩꯍꯟꯈꯤꯗ꯭ꯔꯦ ꯍꯥꯏꯅ ꯁꯦꯚ ꯗꯤ ꯆꯤꯜꯗ꯭ꯔꯦꯟꯅ ꯍꯥꯏꯔꯤ꯫ ꯏꯁꯂꯥꯃꯤꯛ ꯁ꯭ꯇꯦꯠꯀ ꯃꯔꯤ ꯂꯩꯅꯕ ꯃꯣꯖꯥꯝꯕꯤꯛꯀꯤ ꯒ꯭ꯔꯨꯞ ꯑꯃ ꯍꯧꯈꯤꯕ ꯆꯍꯤꯗ ꯌꯨꯅꯥꯏꯇꯦꯗ ꯁ꯭ꯇꯦꯠꯁꯅ ꯐꯣꯔꯦꯟ ꯇꯦꯔꯣꯔꯤꯁ ꯑꯣꯔꯒꯅꯥꯏꯖꯦꯁꯟꯅꯤ ꯍꯥꯏꯅ ꯂꯥꯎꯊꯣꯛꯈꯤ꯫ ꯏꯁꯂꯥꯃꯤꯛ ꯁ꯭ꯇꯦꯠꯅ ꯀꯨꯝꯖꯥ 2019ꯒꯤ ꯖꯨꯟꯗ ꯀꯕꯣ ꯗꯦꯜꯒꯥꯗꯣꯗ ꯑꯍꯥꯟꯕ ꯑꯦꯇꯦꯛ ꯆꯠꯊꯈꯤ꯫ ꯑꯇꯣꯞꯄ ꯄꯥꯎ ꯑꯃꯅ, ꯕꯪꯒ꯭ꯂꯥꯗꯦꯁꯇ ꯍꯣꯁꯄꯤꯇꯥꯜ ꯃꯩ ꯆꯥꯛꯄꯗ ꯀꯣꯚꯤꯗ ꯄꯦꯁꯦꯟꯠ ꯑꯍꯨꯝ ꯁꯤꯔꯦ꯫ ꯕꯪꯒ꯭ꯂꯥꯗꯦꯁꯀꯤ ꯀꯦꯄꯤꯇꯦꯜ ꯙꯥꯀꯥꯗ ꯂꯩꯕ ꯙꯥꯀꯥ ꯃꯦꯗꯤꯀꯦꯜ ꯀꯣꯂꯦꯖ ꯍꯣꯁꯄꯤꯇꯥꯜ, DMCH ꯍꯥꯏꯅ ꯈꯪꯅꯔꯤꯕ ꯑꯁꯤꯗ ꯌꯨꯝꯁꯀꯩꯁ ꯅꯨꯃꯤꯠꯀꯤ ꯑꯌꯨꯛꯇ ꯃꯩ ꯆꯥꯛꯈꯤꯕꯗ ꯍꯣꯁꯄꯤꯇꯥꯜ ꯑꯗꯨꯗ ꯂꯥꯌꯦꯡꯂꯤꯕ ꯀꯣꯚꯤꯗ-19 ꯄꯦꯁꯦꯟꯠ ꯑꯍꯨꯝ ꯁꯤꯈ꯭ꯔꯦ ꯍꯥꯏꯅ DMCHꯀꯤ ꯗꯤꯔꯦꯛꯇꯔ ꯅꯥꯖꯃꯨꯜ ꯍꯛꯅ ꯐꯣꯡꯗꯣꯛꯈ꯭ꯔꯦ꯫ DMCHꯀꯤ ꯗꯤꯔꯦꯛꯇꯔ ꯍꯛꯅ ꯑꯦꯖꯦꯟꯁꯤꯗ ꯐꯣꯡꯗꯣꯛꯈꯤꯕꯗ, ꯚꯤꯛꯇꯤꯝꯁꯤꯡ ꯑꯗꯨ ꯍꯣꯁꯄꯤꯇꯥꯜ ꯑꯗꯨꯒꯤ ꯏꯟꯇꯦꯟꯁꯤꯚ ꯀꯦꯌꯔ ꯌꯨꯅꯤꯠ ꯍꯥꯏꯕꯗꯤ ICUꯗ ꯂꯥꯌꯦꯡꯂꯤꯉꯩꯗ ꯃꯩ ꯆꯥꯛꯄꯒꯤ ꯊꯧꯗꯣꯛ ꯑꯗꯨ ꯊꯣꯛꯈꯤꯕꯅꯤ꯫ ꯃꯩ ꯆꯥꯛꯂꯛꯄꯗꯒꯤ ICU unit 2ꯒꯤ ꯃꯅꯨꯡꯗ ꯂꯩꯔꯤꯕ 11ꯒꯤ ꯃꯅꯨꯡꯗ ꯂꯩꯍꯧꯔꯤꯕꯁꯤꯡ ꯑꯗꯨ ꯃꯐꯝꯗꯨꯗꯒꯤ ꯄꯨꯊꯣꯛꯈꯤ꯫ ꯄꯦꯁꯦꯟꯠꯁꯤꯡ ꯑꯗꯨ ꯃꯇꯨꯡ ꯇꯥꯕꯗ ꯕꯔꯟ ꯌꯨꯅꯤꯠ ꯑꯃꯁꯨꯡ ꯑꯣꯜ ꯕꯤꯜꯗꯤꯡ ꯑꯗꯨꯒꯤ ICUꯗ ꯍꯣꯡꯖꯤꯟꯈꯤ꯫ ꯃꯩ ꯆꯥꯛꯄꯗꯨ ꯌꯨꯝꯁꯀꯩꯁ ꯅꯨꯃꯤꯠꯀꯤ ꯑꯌꯨꯛ ꯄꯨꯡ 8 ꯂꯣꯝ ꯇꯥꯕꯗ ꯍꯧꯔꯛꯈꯤꯕꯅꯤ꯫ ꯃꯗꯨꯅ ꯕꯪꯒ꯭ꯂꯥꯗꯦꯁꯀꯤ ꯈ꯭ꯋꯥꯏꯗꯒꯤ ꯆꯥꯎꯕ ꯒꯚꯔꯟꯃꯦꯟꯠ ꯍꯣꯁꯄꯤꯇꯥꯜ ꯑꯣꯏꯔꯤꯕ DMCHꯀꯤ ICU unit ꯑꯅꯤꯒꯤ ꯃꯅꯨꯡꯗ ꯃꯩꯈꯨ ꯊꯥꯅ ꯊꯣꯛꯍꯟꯈꯤ꯫ ICUꯗ ꯂꯥꯏꯐ ꯁꯄꯣꯔꯠꯀ ꯂꯣꯏꯅꯅ ꯂꯩꯔꯤꯕ ꯄꯦꯁꯦꯟꯠ ꯑꯍꯨꯝ ꯙꯥꯀꯥ ꯃꯦꯗꯤꯀꯦꯜ ꯍꯣꯁꯄꯤꯇꯥꯜꯒꯤ ICUꯗ ꯄꯨꯁꯤꯟꯅꯕ ꯍꯣꯠꯅꯔꯤꯉꯩꯗ ꯁꯤꯈꯤ꯫ ICUꯒꯤ ꯕꯦꯗ 12ꯀꯤ ꯅꯥꯀꯜꯗ ꯂꯩꯕ ꯃꯦꯆꯤꯟ ꯑꯃꯗꯒꯤ ꯃꯩꯗꯨ ꯍꯧꯔꯛꯈꯤꯕꯅꯤ ꯍꯥꯏꯅ ꯊꯥꯖꯅꯈꯤ꯫ ꯇꯧꯏꯒꯨꯝꯕꯁꯨꯡ ꯐꯥꯌꯔ ꯑꯣꯐꯤꯁꯤꯌꯦꯜꯁꯤꯡꯅ ꯃꯩ ꯆꯥꯛꯂꯛꯄꯒꯤ ꯆꯞ ꯆꯥꯕ ꯃꯔꯝ ꯂꯦꯞꯄ ꯉꯝꯗ꯭ꯔꯤ꯫ Fire Service and Civil Defence Headquartersꯀꯤ duty officer ꯀꯨꯋꯥꯃꯔꯨꯜ ꯍꯁꯟꯒꯤ ꯃꯇꯨꯡ ꯏꯟꯅ, ꯐꯥꯌꯔ ꯐꯥꯏꯇꯔꯁꯤꯡꯒꯤ ꯌꯨꯅꯤꯠ ꯑꯍꯨꯝꯅ ꯑꯌꯨꯛ ꯄꯨꯡ 8:30ꯔꯣꯝ ꯇꯥꯕꯗ ꯃꯩ ꯑꯗꯨ ꯃꯨꯊꯠꯈꯤ꯫ ꯍꯛꯅ ꯑꯦꯖꯦꯟꯁꯤꯗ ꯐꯣꯡꯗꯣꯛꯈꯤꯕꯗ, ꯐꯥꯌꯔ ꯑꯦꯛꯁꯇꯤꯡꯒ꯭ꯋꯤꯁꯔꯁꯤꯡ ꯁꯤꯖꯤꯟꯅꯗꯨꯅ ꯃꯩꯍꯧ ꯂꯥꯡꯄꯣꯛ ꯑꯗꯨ ꯂꯥꯛꯁꯤꯟꯅꯕ ꯇꯧꯕꯗ ꯃꯥꯏ ꯄꯥꯛꯈꯤꯗꯦ꯫ ICU ꯋꯥꯔꯗ ꯑꯗꯨꯗ ꯄꯨꯟꯅ ꯄꯦꯁꯦꯟꯠ 14 ꯂꯩꯕꯅꯤ ꯑꯃꯁꯨꯡ ꯋꯥꯔꯗ ꯑꯗꯨꯗ ꯂꯩꯔꯤꯕ ꯕꯦꯗ ꯃꯁꯤꯡꯅ 17ꯅꯤ꯫ ꯃꯩ ꯆꯥꯛꯄꯒꯤ ꯆꯞ ꯆꯥꯕ ꯃꯔꯝ ꯈꯨꯗꯛꯀꯤ ꯑꯣꯏꯅ ꯈꯪꯕ ꯉꯝꯈꯤꯗꯦ ꯍꯥꯏꯅ ꯗꯤꯔꯦꯛꯇꯔꯅ ꯃꯈꯥ ꯇꯥꯈꯤ꯫ DMCH police ꯀꯦꯝꯞꯀꯤ ꯏꯟꯆꯥꯔꯖ ꯑꯃꯁꯨꯡ ꯄꯨꯂꯤꯁ ꯏꯟꯁꯄꯦꯛꯇꯔ ꯕꯥꯆꯨ ꯃꯤꯌꯥꯒꯤ ꯃꯇꯨꯡ ꯏꯟꯅ, ꯄꯦꯁꯦꯟꯠꯁꯤꯡ ꯑꯗꯨ ICUꯗꯒꯤ CCUꯗ ꯄꯨꯔꯤꯉꯩꯗ ꯂꯩꯈꯤꯗꯕꯅꯤ꯫